ꯍꯦꯜꯂꯣ ꯃꯌꯥꯝ, ꯉꯁꯤꯗꯤ ꯕꯥꯏ ꯕꯥꯏ ꯅꯨꯃꯤꯠꯅꯤꯅ ꯑꯩꯒ ꯄꯤꯇꯤꯆꯥꯒ ꯁꯟꯗꯥꯋꯥꯏꯔꯝꯗ ꯕꯥꯁꯀꯥꯟꯗꯤꯗ ꯆꯠꯊꯣꯛꯎꯁꯦ, ꯄꯣꯠ ꯆꯩ ꯈꯔ ꯂꯧꯔꯨꯁꯦꯅ ꯏꯕꯥꯅꯤ ꯇꯞ ꯇꯞꯅ ꯈꯣꯡꯅ ꯀꯥꯈꯠꯂꯛꯏꯅꯦꯕꯀꯣ. ꯈꯟꯃꯥꯁꯄꯨꯔꯥꯒꯤ ꯂꯩꯁꯥꯕꯤ ꯃꯆꯥꯁꯤꯡ. ꯅꯣꯏ ꯕꯥꯏ ꯕꯥꯏ ꯇꯧꯗ꯭ꯔꯕꯣ? ꯉꯁꯤ ꯁꯤꯅꯨ. ꯉꯁꯤꯁꯦ ꯍꯧꯒꯠꯂꯛꯏꯕ ꯂꯩꯁꯥꯕꯤ ꯃꯆꯥ ꯉꯥꯛꯇꯅꯤꯁꯦ. ꯃꯁꯛ ꯐꯖ ꯐꯖꯕ ꯌꯥꯎꯕꯅꯤꯁꯦ. ꯑꯗꯨ ꯃꯌꯥꯝ ꯑꯩꯈꯣꯏ ꯍꯧꯖꯤꯛ ꯄꯤꯆꯥꯒ ꯏꯕꯥꯅꯤ ꯃꯦꯟ ꯁꯣꯔꯣꯛꯇꯒꯤ ꯕꯥꯁꯀꯥꯟꯗꯤ ꯐꯥꯎꯕ ꯂꯥꯏꯟ ꯒꯥꯔꯤꯗ ꯂꯥꯛꯑꯦ. ꯀꯩꯒꯤꯅꯣ ꯍꯥꯏꯕꯗ ꯑꯩ ꯒꯥꯔꯤꯗꯣ ꯃꯦꯟ ꯁꯣꯔꯣꯛ ꯐꯥꯎꯇꯅꯤ ꯄꯨꯔꯛꯏꯕ. ꯍꯧꯖꯤꯛꯇꯤ ꯒꯥꯔꯤ ꯒꯨꯔꯥ ꯉꯥꯎꯕ ꯃꯇꯝꯅꯤꯅ ꯀꯤꯖꯩꯌꯦꯅꯀꯣ, ꯅꯧꯅ ꯍꯩꯒꯠꯂꯛꯏꯅꯤꯅ. ꯆꯧ ꯑꯩꯉꯣꯟꯗ ꯂꯥꯛꯏꯕ ꯃꯤ ꯃꯌꯥꯝꯗꯣ. ꯍꯥꯎ ꯀꯔꯝꯕ ꯁꯦ ꯘꯔꯤ ꯌꯦꯛꯄꯁꯦ ꯁꯤꯗꯤ ꯂꯣꯏꯅ ꯗꯤꯖꯥꯏꯟꯁꯦ ꯉꯁꯤꯒꯤꯗꯃꯛꯇ ꯁꯥꯕ ꯉꯥꯛꯇ ꯃꯥꯜꯂꯦ. ꯈꯜꯂꯨꯅꯦ, ꯀꯔꯝꯕ ꯐꯖꯩ ꯀꯔꯝꯕ ꯐꯖꯩ. ꯃꯌꯥꯝ ꯑꯃꯈꯛꯇꯤ ꯈꯜꯂꯦ, ꯌꯥꯝ ꯁꯤꯝꯄꯜꯗ. ꯑꯇꯩꯗꯤ ꯌꯥꯝꯅ ꯄꯥꯝꯗ꯭ꯔꯦ ꯁꯤꯁꯦ. ꯍꯦꯄꯤ ꯅ꯭ꯌꯨ ꯏꯌꯔ. ꯑꯗꯣ ꯏꯕꯥꯅꯤ ꯈꯣꯡꯅ ꯁꯨꯝ ꯊꯣꯛꯂꯛꯄꯗ ꯄꯨꯁꯀꯥ ꯌꯣꯟꯕ ꯂꯩꯔꯝꯃꯦ, ꯑꯗꯨꯒ ꯆꯥꯁꯦ ꯍꯥꯏꯅ ꯍꯧꯅꯔꯒ ꯆꯥꯒꯦ ꯇꯧꯔꯤꯅꯦꯕꯀꯣ. ꯆꯥꯈꯤꯒꯦ, ꯆꯥꯔꯣ ꯅꯉꯥꯟꯅ. ꯌꯨꯝ ꯌꯧꯔꯛꯑꯦ. ꯑꯗꯣ ꯑꯩꯈꯣꯏ ꯃꯃꯥꯁꯨ ꯗꯨꯀꯥꯟ ꯂꯣꯏꯁꯜꯂꯛꯑꯦ. ꯑꯗꯣ ꯃꯥꯒꯤ ꯄꯩꯁꯥꯁꯦ ꯅꯤꯇꯤꯒꯤ ꯁꯨꯃꯥꯏꯅ ꯉꯁꯤꯒꯤ ꯅꯤꯇꯤꯒꯤ ꯌꯣꯜꯂꯛꯄ ꯄꯩꯁꯥꯗꯣ ꯁꯨꯃꯥꯏꯅ ꯏꯕꯥꯅꯤ ꯊꯤꯃꯤꯟꯅꯩꯌꯦꯕꯀꯣ, ꯀꯌꯥ ꯐꯪꯕ. ꯑꯗꯣ ꯃꯌꯥꯝꯗꯗꯤ ꯍꯥꯏꯔꯣꯏꯒꯦ ꯀꯌꯥꯝ ꯐꯪꯉꯦ ꯍꯥꯏꯗꯣ, ꯏꯀꯥꯏꯖꯩꯌꯦꯕ ꯈꯪꯕ꯭ꯔꯥ. ꯑꯗꯣ ꯊꯤꯈꯤꯒꯦ, ꯄꯩꯁꯥ ꯊꯤꯃꯤꯟꯅꯈꯤꯒꯦ. ꯉꯁꯤꯗꯤ ꯌꯥꯝ ꯌꯣꯟꯗꯕ ꯃꯥꯜꯂꯦ. ꯑꯩꯈꯣꯏ ꯉꯁꯤꯒꯤꯁꯦ ꯆꯥꯛ ꯌꯥꯎꯔꯣꯏꯗꯕꯅꯤꯅ ꯌꯨꯝꯗꯒꯤ ꯑꯗꯨꯝ ꯅꯨꯡꯗꯥꯡꯒꯤ ꯆꯥꯛ ꯆꯥꯗꯣꯏꯅꯦꯕ. ꯑꯗꯨꯅ ꯑꯩꯈꯣꯏ ꯉꯁꯤꯁꯦ ꯌꯦꯟꯖꯥꯡ ꯀꯥꯡꯁꯣꯏ ꯑꯣꯏꯅ ꯇꯧꯔꯦ ꯌꯨꯝꯒꯤ. ꯇꯦꯟꯇꯦꯅꯦ. ꯃꯌꯥꯝ ꯍꯥꯎꯒꯗꯕ ꯃꯥꯟꯕ꯭ꯔꯥ ꯀꯥꯡꯁꯣꯏꯁꯦ? ꯏꯪꯊꯝꯊꯥ ꯃꯇꯝꯒꯤ ꯀꯥꯡꯁꯣꯏꯁꯦ ꯍꯥꯎꯕꯅꯦ. ꯑꯩꯗꯤ ꯌꯥꯝ ꯄꯥꯝꯖꯩꯌꯦꯕꯀꯣ ꯀꯥꯡꯁꯣꯏꯁꯦ. ꯑꯗꯣ ꯁꯤ ꯅꯨꯡꯗꯥꯡꯒꯤꯁꯤ ꯆꯥꯔꯅꯤ. ꯐꯖꯅ ꯇꯧꯅꯗꯣꯏ ꯁꯤꯡꯖꯨꯒ ꯇꯧꯔꯒ ꯃꯆꯤꯗ. ꯍꯦꯜꯂꯣ ꯃꯌꯥꯝ, ꯆꯥꯛ ꯆꯥꯕ ꯂꯣꯏꯔꯦ. ꯑꯗꯣ ꯆꯥꯛ ꯆꯥꯕꯕꯨꯗꯤ ꯂꯣꯏꯔꯦꯗ. ꯄꯨꯡ 7ꯀꯤꯗꯨꯒ ꯑꯩꯈꯣꯏ ꯆꯥꯛ ꯇꯣꯛꯑꯦ. ꯑꯗꯨꯒ ꯀꯩꯅꯣ ꯇꯧꯗꯣꯏꯅꯤ, ꯆꯥꯛ ꯇꯣꯛꯑꯒ ꯉꯥꯏꯍꯥꯛ ꯐꯝꯗꯅ ꯃꯃꯥ ꯍꯣꯏ ꯆꯥꯆꯣꯏ ꯋꯥꯔꯤ ꯁꯥꯟꯅꯔꯦ. ꯑꯗꯨꯒ ꯍꯧꯖꯤꯛ 9:30 ꯇꯥꯔꯦꯕꯀꯣ. ꯑꯗꯣ ꯑꯩ ꯆꯠꯂꯒꯦ. ꯑꯉꯥꯡꯁꯤꯡꯗꯤ ꯉꯁꯥꯏꯅ ꯂꯩ ꯍꯥꯏ ꯃꯐꯝꯗꯨꯗ. ꯑꯗꯣ ꯀꯃꯥꯏꯅ ꯁꯥꯔꯤꯕꯗꯨꯁꯨ ꯈꯪꯗꯦ. ꯑꯩꯗꯤ ꯍꯟꯗꯛꯇꯤ ꯌꯥꯝꯅ ꯏꯟꯖꯣꯏ ꯇꯧꯗ꯭ꯔꯦ. ꯍꯥꯏꯗꯤ ꯈꯪꯗꯦ, ꯕꯤꯠ ꯑꯃ ꯏꯔꯩ ꯂꯩꯁꯤꯜꯂꯛꯇ꯭ꯔꯥ. ꯑꯗꯣ ꯌꯧꯔꯒꯗꯤ ꯈꯪꯗꯦ, ꯑꯉꯥꯡꯁꯤꯡꯗꯣ ꯎꯔꯒ ꯁꯨꯝ ꯂꯥꯡꯅꯤꯡꯉꯛꯀꯗ꯭ꯔꯥ. ꯑꯗꯣ ꯚꯤꯗꯤꯑꯣ ꯃꯈꯥ ꯇꯥꯕ ꯑꯗꯨꯝ ꯌꯦꯡꯃꯤꯟꯅꯔꯁꯦ. ꯑꯩ ꯆꯠꯂꯒꯦ. ꯁꯤꯗꯒꯤ ꯑꯩꯈꯣꯏ ꯏꯆꯟꯅꯨꯄꯤ ꯑꯃꯈꯛ ꯑꯩꯈꯣꯏꯒꯤ ꯊꯪꯅꯕꯗ ꯃꯥꯒ ꯆꯠꯃꯤꯟꯅꯗꯣꯏꯅꯤ. ꯑꯗꯣ ꯌꯦꯡꯃꯤꯟꯅꯔꯁꯦ. ꯑꯗꯣ ꯍꯣꯔꯦꯟ ꯏꯪꯒꯗ꯭ꯔꯥ ꯏꯪꯉꯣꯏꯗ꯭ꯔꯥ ꯈꯪꯗꯦ. ꯑꯩ ꯁ꯭ꯋꯦꯇꯔ ꯑꯂꯨꯝꯕꯁꯤꯡꯁꯦ ꯅꯨꯡꯁꯤꯠ ꯑꯁꯤ ꯑꯗꯨꯝ ꯂꯤꯠꯂꯅꯤꯗ. ꯀꯔꯤ ꯑꯃꯨꯛ ꯀꯩꯅꯣ ꯇꯧꯗꯣꯏꯒꯦꯀꯣ. ꯉꯁꯥꯏꯒꯤ ꯇꯤꯁꯔꯠꯇꯣ ꯂꯤꯠꯂꯦ. ꯑꯗꯨꯒ ꯁꯤꯗꯤ ꯇ꯭ꯔꯦꯛ ꯁꯨꯠꯀꯤ ꯀꯩꯅꯣꯁꯤꯃ ꯑꯗꯨꯝ ꯁꯦꯠꯆꯤꯜꯂꯅꯤꯗ. ꯍꯥꯏꯗꯤ ꯏꯪꯉꯣꯏ ꯍꯥꯏꯕ, ꯃꯩ ꯑꯗꯨꯝ ꯇꯤꯛꯇꯣꯏꯅꯦ. ꯑꯗꯣ ꯌꯦꯡꯃꯤꯟꯅꯔꯁꯤ ꯃꯌꯥꯝ. ꯃꯌꯥ ꯆꯤꯛꯍꯟꯒꯦ. ꯃꯌꯥ ꯆꯤꯛꯎ. ꯃꯌꯥ ꯆꯤꯛꯎꯅꯦ. ꯅꯌꯥ ꯑꯁꯥꯡꯕꯗꯨꯅ ꯆꯤꯛꯏꯔꯣ? ꯃꯌꯥꯝ, ꯑꯁꯤꯅ ꯉꯁꯥꯏꯒꯤ ꯌꯦꯟꯅꯦꯕꯀꯣ. ꯑꯩꯈꯣꯏ ꯆꯥꯅꯕ ꯌꯥꯝꯗꯦꯗ, ꯑꯗꯨꯝ ꯄꯤꯛꯇꯛꯄꯅꯦ. ꯌꯦꯟ ꯀꯤꯂꯣ ꯃꯈꯥꯏ ꯍꯥꯏꯒꯗ꯭ꯔꯥ, ½ ꯀꯤꯂꯣ. ꯑꯗꯨꯝ ꯍꯥꯏꯗꯤ ꯉꯥꯏꯍꯥꯛꯀꯤ ꯏꯟꯖꯣꯏꯒꯤ ꯁꯨꯝ, ꯍꯥꯏꯗꯤ ꯉꯥꯏꯍꯥꯛꯀꯤ ꯇꯤꯡꯒꯤꯗꯃꯛꯇ ꯁꯨꯝ ꯌꯥꯏꯔꯒ ꯆꯥꯁꯦ ꯍꯥꯏꯅꯀꯣ. ꯑꯗꯨꯗꯨꯒꯤ ꯑꯗꯣ ꯑꯩꯈꯣꯏ ꯍꯧꯖꯤꯛ ꯀꯩꯅꯣ ꯇꯧꯗꯣꯏꯅꯤ. ꯑꯁꯤ ꯑꯩꯅꯅꯦ ꯃꯁꯂꯥꯒ ꯍꯥꯏꯗꯤ ꯌꯥꯏꯉꯪꯒ ꯀꯩꯅꯣꯒ ꯑꯍꯥꯟꯕꯅꯦ ꯌꯥꯏꯔꯒ ꯆꯥꯗꯣꯏꯁꯦ. ꯑꯩ ꯃꯄꯥꯟꯗꯕꯨꯗꯤ ꯆꯥꯔꯛꯑꯦꯕ, ꯑꯗꯨꯒꯅꯦ ꯑꯁꯤꯈꯩꯁꯦ ꯌꯥꯏꯔꯒ ꯆꯥꯗꯣꯏꯁꯦ ꯑꯍꯥꯟꯕꯅꯦꯕ. ꯑꯗꯣ ꯌꯦꯡꯉꯁꯦ. ꯑꯩꯈꯣꯏ ꯗꯨꯗꯨꯁꯦ ꯌꯦꯡꯉꯨ, ꯃꯅꯝ ꯇꯥꯕꯗ ꯂꯩ ꯉꯝꯗ꯭ꯔꯦ. ꯍꯩ ꯇꯣꯠꯂꯒ ꯊꯝꯃꯤꯅꯤ. ꯍꯧꯖꯤꯛ ꯄꯨꯔ ꯆꯠꯂꯅꯤ. ꯇꯥꯇꯣꯟ. ꯅꯍꯥꯟ ꯃꯃꯥꯡꯗꯗꯤ ꯁꯤꯁꯦ ꯍꯥꯡꯕꯅꯤꯀோ. ꯁ꯭ꯋꯥꯏꯗꯅꯤ ꯑꯩꯈꯣꯏꯅ ꯂꯥꯁ ꯌꯥꯔꯗ ꯇꯧꯕꯗꯣ. ꯑꯗꯣ ꯇꯥꯇꯣꯟ ꯑꯩꯒꯤ ꯍꯧꯖꯤꯛ ꯌꯨꯝ ꯁꯥꯗꯣꯔꯦ. ꯑꯗꯨꯗꯨꯒꯤ ꯁꯤꯗ ꯃꯣꯏꯒꯤ ꯁꯪꯒꯣꯏ ꯁꯥꯗꯣꯛꯑꯒ ꯊꯣꯛꯂꯛꯏꯕ. ꯃꯣꯏꯅ ꯁꯤꯗꯩꯗ ꯁꯥꯗꯣꯏꯅꯦ ꯍꯌꯦꯡ ꯀꯣꯟꯅ. ꯑꯗꯨꯒ ꯑꯩꯈꯣꯏꯒꯤ ꯍꯣꯔꯦꯟꯒꯤ ꯌꯦꯟ ꯂꯧꯅꯕꯇ ꯂꯥꯛꯑꯕꯤ. ꯑꯩꯈꯣꯏꯒꯤ ꯌꯦꯟꯁꯤꯅ ꯂꯤꯛꯈ꯭ꯔꯤꯕ. ꯏꯀꯥꯏꯈꯔꯦ ꯌꯦꯟ ꯂꯤꯛꯏ ꯍꯥꯏꯗꯨꯒ. ꯁꯤ ꯑꯅꯤꯁꯦ ꯃꯥꯡꯍꯟꯖꯔꯣꯏ, ꯀꯩꯔꯥꯛꯀꯤꯅꯤ. ꯑꯗꯨ ꯂꯧꯗꯣꯏꯅꯤ. ꯆꯍꯤ ꯑꯅꯤ ꯈꯛꯇꯪꯗꯗꯤ ꯌꯥꯔꯣꯏꯗ꯭ꯔꯥ? ꯌꯥꯅꯦꯅ. ꯌꯦꯟ ꯃꯅꯝ ꯇꯥꯕ ꯏꯅꯔꯛꯏꯁꯦ. ꯃꯅꯝ ꯅꯨꯡꯁꯤꯅꯦ ꯀꯩꯅꯣ? ꯁꯤꯡꯗꯦ ꯃꯅꯝ ꯅꯨꯡꯁꯤꯅꯦ. ꯑꯩꯈꯣꯏ ꯇꯨꯇꯨꯒ ꯑꯩꯒꯁꯤꯒ. ꯇꯨꯇꯨ. ꯌꯦꯟꯁꯦ ꯑꯃꯨꯛꯀ ꯃꯣꯔꯣꯛꯀ ꯊꯥꯎꯒ ꯑꯃꯨꯛꯀ ꯍꯥꯞꯆꯜꯂ ꯇꯩꯔꯦ. ꯑꯩꯗꯤ ꯈꯪꯗꯕꯅꯤꯅ. ꯇꯥꯇꯣꯟꯅ ꯍꯥꯏꯕꯗ
ꯂꯩꯕꯗꯒꯤ ꯃꯌꯥꯝ ꯆꯥꯗꯣꯏꯉꯥꯏ ꯑꯩꯈꯣꯏ ꯑꯥꯏꯗꯤꯌꯥ ꯂꯩꯇ꯭ꯔꯦ ꯂꯥꯁꯇ ꯀꯔꯤ ꯑꯥꯏꯗꯤꯌꯥ ôi Vinh mày chạy đi đi bắt xe Vinh mày chạy 진짜 너희 아니? 진짜 너 너희 아니? ai chung manu mà ban lấy tiền nên tiếp pin sạch sẽ manu mà ban mấy trang cái sàn cái này ai muốn lệ muốn lệ lấy làm gì cho chị không muốn làm mồi thằng nó lá sẽ in là tổ cái rồi muốn lệ test đâu gì ai hà là test đâu học ra ಅದು ಕಲಾ ನಮಗೆ ಹಾಪದಿಯ ಮಾಡೋದು nó không có đi hai sai đấy chứ không bị còn nó như là sao rồi à em cần là hôm nay yên sẽ lâu đợt đó hồi nãy cái món ở đây bác khăng đấy, ama đi test đâu cái em hao rồi. Finally mẹ em khơi cái bột rồi đấy, làm gì? Hôm nay đây, Happy New Year! Happy New Year! Advance Happy New Year! Kapan? Ay Bangladesh. 11:37 तार 11:37 रुको जरा सबर करो lâu lên quá happy new year sao con đi lợ con đi nợ được chưa ồ đi đi ăn rau nè cây nó khô kìa cái nó phải đi phải happy new year bye bye happy new year bye ꯉꯁꯥꯏꯗꯒꯤ ꯕꯣꯝ ꯊꯥꯖꯕꯗꯣ ꯑꯩꯈꯣꯏꯒꯤ ꯁꯤꯒꯅꯤ ꯊꯥꯔꯤꯗꯣ ꯍꯩ ꯊꯣꯛ ꯑꯗꯨꯃꯥꯏꯅ ꯑꯩꯈꯣꯏꯒꯤ ꯕꯣꯝꯅꯤ ꯃꯌꯥꯝ 2023 ꯂꯣꯏꯈ꯭ꯔꯦ ꯍꯧꯖꯤꯛ 24 ꯑꯃꯨꯛ ꯆꯪꯉꯦ ꯑꯗꯣ 2024ꯅ ꯆꯪꯉꯛꯄꯁꯤꯗ ꯃꯌꯥꯝꯁꯨ ꯑꯐꯕ ꯑꯩꯃ ꯑꯐꯕꯇ ꯑꯣꯏꯕꯤꯕ ꯃꯌꯥꯝ ꯄꯨꯝꯅꯃꯛ ꯏꯪꯅ ꯆꯤꯛꯅ ꯏꯪꯅ ꯂꯦꯝꯅ ꯄꯥꯟꯕ ꯀꯩꯁꯨ ꯎꯗ꯭ꯔꯦ ꯑꯩꯈꯣꯏ ꯍꯧꯖꯤꯛ ꯂꯣꯏꯁꯤꯜꯂꯒ ꯌꯥꯝꯅ ꯏꯪꯅ ꯆꯤꯛꯅ ꯂꯣꯏꯁꯤꯟꯈ꯭ꯔꯦ ꯄꯣꯠ ꯈꯜꯂꯤꯁꯤꯡꯒꯤ ꯂꯧꯊꯣꯛꯑꯝꯗꯣꯏꯅꯦ ꯑꯗꯨꯒ ꯍꯌꯦꯡ ꯍꯌꯦꯡꯒꯤ ꯑꯃꯨꯛ ꯍꯥꯏꯕꯗꯤ ꯍꯣꯏꯅꯦ ꯍꯌꯦꯡ ꯑꯃꯨꯛ ꯕꯟꯗ꯭ꯔꯥ ꯆꯥꯗꯣꯏꯅꯦꯕ ꯕꯥꯔꯣꯗ ꯑꯗꯨꯒꯤ ꯑꯗꯨꯅ ꯆꯍꯤ ꯑꯅꯧꯕꯅ ꯂꯥꯛꯄꯁꯤꯗ ꯇꯥꯔꯤꯕ ꯗꯣꯁꯥ ꯂꯥꯡꯕꯟ ꯑꯗꯨꯗꯒꯤꯗꯤ ꯃꯅꯤꯄꯨꯔꯗ ꯊꯣꯛꯏꯕ ꯏꯔꯥꯡ ꯃꯌꯥꯝꯁꯤꯁꯨ ꯏꯪꯗꯅ ꯑꯃꯝꯕꯗ ꯁꯨꯝ ꯉꯥꯡꯉꯦ ꯋꯥꯔꯧꯕ ꯌꯥꯗꯦ ꯑꯗꯨꯅꯤ ꯃꯌꯥꯝ ꯑꯩ ꯍꯧꯖꯤꯛ ꯌꯨꯝꯗ ꯍꯜꯂꯒꯦ ꯑꯗꯣ ꯃꯌꯥꯝ ꯍꯌꯦꯡꯒꯤ ꯑꯃꯨꯛ ꯅꯦꯛꯁ ꯚꯤꯗꯤꯑꯣꯗ ꯌꯦꯡꯍꯜꯂꯛꯑꯒꯦ ꯚꯤꯗꯤꯑꯣꯁꯦ ꯁ꯭ꯋꯥꯏꯗ ꯂꯣꯏꯁꯤꯟꯖꯔꯒꯦ ꯃꯌꯥꯝ ꯕꯥꯏ ꯑꯩꯅ ꯄꯨꯗꯣꯏꯕ ꯄꯣꯠ ꯃꯌꯥꯝꯁꯦ ꯍꯧꯖꯤꯛ ꯃꯣꯏ ꯄꯨꯝꯅꯃꯛ ꯂꯣꯏꯁꯜꯂꯨ ꯑꯣ ꯑꯩꯒꯤ ꯐꯤꯅꯤꯅꯦ ꯑꯩꯒꯤ ꯀꯩꯅꯣ ꯄ꯭ꯂꯦꯠꯅꯤꯅꯦ